ꯑꯩꯈꯣꯏ ꯃꯅꯤꯄꯨꯔꯗ ꯍꯧꯖꯤꯛ ꯃꯦꯒꯤ ꯇꯥꯡ 3ꯗꯩꯅ ꯉꯁꯤ ꯊꯥ 6 ꯍꯦꯟꯖꯜꯂꯕ ꯐꯥꯎꯕꯗ ꯉꯁꯤ ꯊꯣꯛꯂꯤꯕ ꯊꯧꯗꯣꯛ ꯋꯥꯊꯣꯛꯁꯤꯡ ꯑꯁꯤꯗꯩꯁꯤꯗ ꯑꯩꯈꯣꯏꯅ ꯈ꯭ꯋꯥꯏꯗꯒꯤ ꯃꯔꯨ ꯑꯣꯏꯅ ꯈꯜꯂꯤꯕ ꯑꯁꯦ ꯍꯧꯖꯤꯛ ꯔꯤꯁꯦꯇꯜꯃꯦꯟ ꯇꯧꯕ ꯑꯁꯤꯅꯤ. ꯔꯤꯁꯦꯇꯜꯃꯦꯟꯁꯦ ꯑꯊꯨꯕ ꯃꯇꯝꯗ ꯂꯩꯉꯥꯛꯅ ꯇꯧꯕꯤꯌꯨ ꯍꯥꯏꯕ ꯋꯥꯐꯝ ꯑꯗꯨꯅꯤ. ꯀꯔꯤꯒꯤꯅꯣ ꯍꯥꯏꯕ ꯃꯇꯝꯗ ꯉꯁꯤ ꯑꯗꯨꯒꯨꯝꯂꯕ ꯔꯤꯂꯤꯐ ꯀꯦꯝꯞꯇ ꯂꯩꯔꯤꯕꯁꯤꯡ ꯑꯁꯦ ꯑꯌꯨꯛꯇꯒꯤꯅ ꯅꯨꯃꯤꯠ ꯇꯥꯐꯥꯎ ꯆꯥꯔꯒ ꯇꯨꯝꯃꯒ ꯂꯩꯔꯒ ꯑꯩꯈꯣꯏ ꯃꯤꯑꯣꯏꯕ ꯈꯨꯟꯅꯥꯏ ꯑꯩꯈꯣꯏꯗ ꯍꯤꯡꯕ ꯌꯥꯗꯦ. ꯃꯔꯝ ꯑꯗꯨꯅ ꯉꯔꯥꯡꯗꯁꯨ ꯑꯩꯈꯣꯏ ꯅ꯭ꯌꯨꯁꯇ ꯐꯪꯉꯤ. ꯀꯔꯤ ꯍꯥꯏꯅ ꯐꯪꯒꯦ ꯍꯥꯏꯕ ꯃꯇꯝꯗ ꯂꯥꯌꯦꯡꯕ ꯉꯝꯗꯕꯗꯒꯤ ꯃꯁꯥ ꯃꯊꯣꯟꯗ ꯕ꯭ꯂꯦꯛ ꯑꯣꯏꯜ ꯊꯛꯑꯒ ꯁꯤꯈꯤꯕ ꯑꯁꯤꯅꯤ. ꯑꯩꯈꯣꯏꯒꯤ ꯃꯅꯤꯄꯨꯔ ꯒꯣꯔꯃꯦꯟꯅ ꯑꯊꯨꯕ ꯃꯇꯝꯗ ꯔꯤꯁꯦꯇꯜꯃꯦꯟ ꯇꯧꯔꯒ ꯑꯗꯨꯒꯨꯝꯂꯕ ꯔꯤꯂꯤꯐ ꯀꯦꯝꯞꯇ ꯂꯩꯔꯤꯕꯁꯤꯡ ꯑꯁꯦ ꯃꯌꯨꯝ ꯃꯌꯨꯝꯗ ꯍꯜꯍꯟꯅꯅꯕ ꯁꯤꯟꯕꯤꯌꯨ ꯍꯥꯏꯕ ꯋꯥꯐꯝ ꯑꯗꯨꯅꯤ. ꯃꯁꯤꯗꯩꯁꯤꯗ ꯁꯦꯟꯇꯔꯒꯤ ꯌꯥꯀꯥ ꯌꯦꯡꯉꯒ ꯁꯨꯝ ꯂꯩꯔꯕ ꯃꯅꯤꯄꯨꯔ ꯒꯣꯔꯃꯦꯟꯅ ꯇꯧꯐꯝ ꯊꯣꯛꯄ ꯇꯧꯗ꯭ꯔꯕ ꯃꯤ ꯍꯦꯟꯅ ꯁꯤꯖꯤꯜꯂꯛꯀꯅꯤ. ꯔꯤꯂꯤꯐ ꯀꯦꯝꯞꯇ ꯃꯈꯜ ꯃꯊꯦꯜꯒꯤ ꯃꯤ ꯃꯌꯥꯝ ꯑꯃ ꯂꯩ. ꯋꯥꯈꯜ ꯆꯣꯏꯔꯕ ꯂꯩ. ꯑꯅꯥꯕꯒꯤ ꯃꯌꯥꯝ ꯑꯃ ꯂꯩꯔꯤ. ꯂꯥꯏꯔꯤꯛ ꯇꯝ ꯐꯪꯗꯕ ꯃꯌꯥꯝ ꯑꯃ ꯂꯩꯔꯤ. ꯃꯁꯤ ꯔꯤꯂꯤꯐ ꯀꯦꯝꯞꯇ ꯃꯇꯝ ꯀꯌꯥꯝ ꯀꯨꯏꯅ ꯃꯗꯨ ꯆꯠꯂꯒ ꯂꯥꯏꯔꯤꯛ ꯇꯝꯕ ꯌꯥꯒꯗꯒꯦ, ꯄꯩꯁꯥ ꯇꯥꯟꯕ ꯌꯥꯒꯗꯒꯦ? ꯁꯔꯀꯥꯔꯅ ꯃꯁꯤ ꯈꯪꯕꯤꯌꯨ. ꯍꯣꯡꯖꯤꯟꯕ ꯌꯥꯔꯕ ꯃꯐꯝ ꯑꯗꯨꯗ ꯍꯣꯡꯖꯤꯟꯅꯅꯕꯒꯤꯗꯃꯛꯇ ꯆꯠꯂꯨꯕ ꯃꯇꯝꯗ ꯑꯥꯔꯃꯤꯅ ꯃꯗꯨ ꯆꯪꯕ ꯌꯥꯔꯣꯏ ꯍꯥꯏꯔꯤꯕꯁꯦ ꯀꯔꯝꯕ ꯃꯈꯜꯒꯤ ꯂꯩꯉꯥꯛꯅꯣꯏꯁꯤꯅꯤ? ꯉꯁꯤꯒꯤ ꯂꯩꯉꯥꯛ ꯑꯁꯤꯅ ꯃꯁꯤ ꯀꯨꯞꯅ ꯊꯤꯖꯤꯟꯕ ꯌꯦꯡꯁꯤꯟꯕ ꯃꯊꯧ ꯇꯥꯏ. ꯀꯨꯞꯅ ꯊꯤꯖꯤꯟꯕ ꯌꯦꯡꯁꯤꯟꯍꯧꯗ꯭ꯔꯒꯗꯤ ꯃꯅꯤꯄꯨꯔ ꯀꯥꯡꯈꯣꯡ ꯆꯥꯏꯒꯅꯤ. ꯂꯩꯉꯥꯛ ꯑꯃ ꯂꯩ ꯍꯥꯏꯕꯁꯤ ꯎꯠꯀꯗꯕꯅꯤ. ꯁꯦꯟꯇꯔꯒꯤ ꯌꯥꯀꯥꯗ ꯉꯥꯏꯔꯒ ꯊꯕꯛ ꯊꯧꯔꯝ ꯇꯧꯔꯒꯗꯤ ꯃꯅꯤꯄꯨꯔ ꯑꯁꯦ ꯃꯤꯁꯤ ꯃꯤꯅꯥ ꯍꯦꯟꯒꯠꯂꯛꯀꯅꯤ ꯍꯥꯏꯕꯁꯦ ꯉꯁꯤꯒꯤ ꯂꯩꯉꯥꯛꯇ ꯊꯝꯖꯔꯤ. ꯑꯗꯨꯒ ꯍꯧꯖꯤꯛ ꯃꯅꯤꯄꯨꯔꯒ ꯊꯪꯅꯕ ꯃ꯭ꯌꯥꯟꯃꯥꯔꯁꯤꯗꯩꯁꯤꯗ ꯂꯥꯟ ꯇꯧꯕꯗꯒꯤ ꯃꯤꯇꯣꯞ ꯃꯌꯥꯝ ꯑꯃ ꯆꯪꯁꯤꯜꯂꯛꯑꯦ. ꯐꯥꯏꯀꯣꯛꯇ 483 ꯀꯨꯀꯤꯒꯤ ꯈꯨꯜ ꯑꯁꯤꯗ ꯆꯪꯁꯤꯜꯂꯛꯑꯦ. ꯑꯗꯨꯒ ꯁ꯭ꯀꯤꯞꯇ 93 ꯆꯪꯁꯤꯜꯂꯛꯑꯦ. ꯑꯗꯨꯒ ꯀꯣꯡꯈꯥꯟ ꯊꯅꯥꯗ ꯃ꯭ꯌꯥꯟꯃꯥꯔꯁꯤꯡ 569 ꯆꯪꯁꯤꯜꯂꯛꯑꯦ. ꯍꯥꯏꯔꯤꯕꯁꯤꯡ ꯑꯁꯦ ꯔꯤꯐ꯭ꯌꯨꯖꯤ ꯀꯦꯝꯞ ꯁꯦꯝꯃꯒ ꯃꯈꯣꯏꯕꯨ ꯃꯐꯝ ꯆꯥꯅ ꯊꯝꯃꯒ ꯂꯥꯟ ꯂꯣꯏꯔꯕ ꯃꯇꯨꯡꯗ ꯃꯈꯣꯏꯒꯤ ꯃ꯭ꯌꯥꯟꯃꯥꯔꯗ ꯍꯜꯍꯟꯈꯤꯒꯗꯕ ꯑꯁꯦ ꯃꯐꯝ ꯃꯇꯝ ꯆꯥꯗꯅ ꯊꯕꯛꯁꯦ ꯇꯧꯕ ꯎꯕ ꯐꯪꯗꯦ. ꯍꯥꯏꯕꯗꯤ ꯔꯤꯐ꯭ꯌꯨꯖꯤ ꯀꯦꯝꯞ ꯇꯧꯗꯦ. ꯃꯐꯝ ꯑꯁꯤꯗꯩꯁꯤꯗ ꯂꯩꯔꯒ ꯈꯨꯟꯖꯥꯁꯤꯡꯗꯨꯅ ꯈꯥꯏꯅꯔꯒ ꯄꯤꯖꯔꯒ ꯄꯤꯊꯛꯑꯒ ꯂꯩꯕ ꯑꯁꯦ ꯃꯁꯤ ꯇꯧꯕꯤꯒꯅꯨ. ꯁꯔꯀꯥꯔ ꯑꯃ ꯂꯩ ꯍꯥꯏꯔꯒꯗꯤ ꯁꯔꯀꯥꯔ ꯑꯃ ꯂꯩ ꯍꯥꯏꯕꯗꯣ ꯃꯤꯌꯥꯝꯗ ꯈꯪꯍꯜꯂꯨ ꯍꯥꯏꯕ ꯋꯥꯈꯜꯂꯣꯟ ꯑꯗꯨꯅꯤ. ꯃꯥꯂꯦꯝꯒꯤꯗ ꯆꯠꯅꯔꯤꯕ ꯑꯁꯦ ꯑꯩꯈꯣꯏ ꯊꯪꯅꯕ ꯂꯩꯕꯥꯛꯇ ꯂꯥꯟ ꯇꯧꯔꯒꯗꯤ ꯊꯪꯅꯕ ꯂꯩꯕꯥꯛ ꯑꯃꯗ ꯆꯦꯜꯂꯛꯄ ꯍꯥꯏꯕꯁꯦ ꯃꯁꯤ ꯃꯁꯥꯅ ꯇꯥꯕꯅꯤ. ꯑꯩꯈꯣꯏ ꯑꯗꯨꯒꯨꯝꯂꯕ ꯃꯦ 3ꯗꯒꯤ ꯆꯠꯊꯔꯛꯄ ꯂꯥꯟꯗ ꯑꯩꯈꯣꯏ ꯃꯩꯇꯩ ꯃꯌꯥꯝ ꯑꯃ ꯃ꯭ꯌꯥꯟꯃꯥꯔꯗ ꯆꯪꯉꯦꯕ. ꯃ꯭ꯌꯥꯟꯃꯥꯔꯗ ꯆꯪꯉꯒ ꯑꯩꯈꯣꯏ ꯃꯐꯝ ꯑꯗꯨꯗ ꯇꯥꯟꯖꯔꯨꯏꯕ. ꯃꯗꯨꯒꯤꯗꯃꯛꯇ ꯃ꯭ꯌꯥꯟꯃꯥꯔꯁꯤꯡꯕꯨꯁꯨ ꯑꯩꯈꯣꯏ ꯊꯥꯒꯠꯄ ꯐꯣꯡꯗꯣꯛꯆꯔꯤ. ꯑꯗꯨꯒ ꯃ꯭ꯌꯥꯟꯃꯥꯔꯅ ꯑꯃꯨꯛ ꯍꯧꯖꯤꯛ ꯂꯥꯟ ꯇꯧꯕꯗꯒꯤ ꯃꯅꯤꯄꯨꯔꯗ ꯆꯪꯖꯔꯛꯄ ꯃꯇꯝꯗ ꯃꯗꯨ ꯑꯩꯈꯣꯏ ꯇꯔꯥꯝꯅ ꯑꯣꯛꯏ ꯍꯥꯏꯕ ꯋꯥꯐꯝ ꯑꯗꯨꯅꯤ. ꯃꯈꯣꯏꯒꯤꯗꯃꯛꯇ ꯑꯩꯈꯣꯏꯅ ꯇꯧꯕ ꯌꯥꯕ ꯃꯇꯦꯡ ꯄꯤꯒꯅꯤ ꯍꯥꯏꯕ ꯋꯥꯈꯜꯂꯣꯟ ꯑꯗꯨꯅꯤ. ꯃꯁꯤ ꯂꯩꯉꯥꯛꯅꯁꯨ ꯂꯩꯕꯥꯛ ꯑꯅꯤ ꯂꯩꯔꯤꯕꯅꯤꯅ ꯃ꯭ꯌꯥꯟꯃꯥꯔꯗ ꯂꯥꯟ ꯇꯧꯔꯒꯗꯤ ꯏꯟꯗꯤꯌꯥꯗ ꯆꯪꯒꯅꯤ, ꯏꯟꯗꯤꯌꯥꯗ ꯂꯥꯟ ꯇꯧꯔꯒꯗꯤ ꯃ꯭ꯌꯥꯟꯃꯥꯔꯗ ꯆꯪꯒꯅꯤ. ꯃꯁꯤ ꯌꯨꯅꯤꯚꯔꯁꯦꯜ ꯇ꯭ꯔꯨꯠꯅꯤ. ꯃꯁꯤ ꯂꯩꯉꯥꯛꯅ ꯈꯪꯅ ꯊꯕꯛ ꯊꯧꯔꯝꯁꯤꯡꯁꯦ ꯄꯥꯏꯈꯠꯂꯨ ꯍꯥꯏꯕ ꯋꯥꯈꯜꯂꯣꯟ ꯑꯗꯨꯅꯤ.